ꯃꯆꯥꯇꯣꯟꯒꯤ ꯀꯦꯛꯁꯤꯒ ꯄꯨꯕꯤꯔꯛꯑꯦ ꯀꯦꯛꯁꯤꯗꯤ ꯄꯨꯕꯤꯔꯛꯑꯦ ꯑꯗꯣ ꯀꯅꯥꯝꯇꯁꯨ ꯀꯧꯅꯗꯦ ꯃꯊꯛꯇ ꯍꯥꯏꯗꯤ ꯑꯩꯈꯣꯏꯒꯤ ꯁꯤꯒꯨꯝꯕ ꯂꯩꯖꯗꯕ ꯃꯤꯁꯤꯒ ꯄꯤꯖꯕꯅ ꯍꯥꯏꯗꯤ ꯋꯥꯈꯜꯁꯦ ꯁꯦꯡꯉꯦꯅꯅꯦꯀꯣ ꯑꯩ ꯉꯁꯤ ꯌꯥꯝꯅ ꯍꯥꯏꯗꯤ ꯄꯤꯖꯅꯤꯡꯕ ꯍꯥꯏꯇꯥꯔꯦ ꯍꯥꯟꯅꯗꯒꯤ ꯑꯗꯣ ꯑꯩ ꯉꯁꯤ Hello snow ma'am, welcome back to my channel snow ma'am. I sumana sangoki hawdagi ngasise ahanba oina utle aduga ngasi numitse yamna phaba numit haitare haidi aigi machaton songjaba numini ngasi machatongi birthday numini aduna aina sumana haidi sangoki se angamba khatang aina tawre sangoki khara hawraga adedi aina sise aina khanjaba ama leibako haidi nahanigi aina khanjaba ꯑꯩꯈꯣꯏꯒꯤ ꯀꯩꯅꯣ ꯂꯧꯕ ꯂꯥꯛꯄ ꯃꯣꯏꯒꯤ ꯑꯌꯨꯛ ꯉꯟꯇꯥꯗꯒꯤ ꯀꯆꯔꯥ ꯍꯦꯛ ꯂꯧꯕ ꯂꯥꯛꯄꯤꯕꯗꯣ ꯑꯗꯨꯒ ꯑꯩꯁꯦ ꯌꯥꯝꯅ ꯀꯩꯅꯣ ꯇꯧꯅꯤꯡꯕ ꯍꯥꯏꯇꯥꯔꯦ ꯑꯝꯇꯪ ꯑꯩꯅ ꯄꯤꯖꯒꯦꯅ ꯈꯟꯕꯀꯣ ꯑꯗꯨꯅ ꯉꯝꯗ ꯂꯩꯅꯤ ꯑꯗꯣ ꯉꯁꯤꯗꯤ ꯗꯤꯟꯁꯨ ꯌꯥꯝꯅ ꯐꯩ ꯃꯆꯥꯇꯣꯟꯒꯤꯁꯨ ꯃꯥꯒꯤ ꯕꯥꯔꯗꯦ ꯅꯨꯃꯤꯠꯅꯤꯅ ꯑꯗꯒꯤ ꯍꯥꯏꯗꯤ ꯑꯩꯁꯦ ꯀꯩꯝꯇ ꯆꯥꯎꯅ ꯈꯣꯠꯅ ꯇꯧꯕ ꯉꯝꯃꯔꯣꯏꯕꯀꯣ ꯍꯥꯏꯗꯤ ꯃꯄꯥ ꯂꯩꯇꯦ ꯃꯄꯥꯟꯗ ꯆꯠꯈꯤ ꯈꯨꯗꯛ ꯄꯨꯟꯅ ꯂꯩꯃꯤꯟꯅꯗꯕꯅꯤꯅ ꯍꯥꯏꯗꯤ ꯁꯨꯃꯥꯏꯅ ꯇꯧꯔꯒꯦ ꯍꯥꯏꯅ ꯁꯪꯒꯣꯝ ꯍꯧꯕ ꯂꯣꯏꯔꯛꯇꯣꯔꯦ ꯑꯗꯨꯒ ꯑꯩꯅ ꯁꯨꯃꯥꯏꯅ ꯁꯪꯒꯣꯝꯁꯦ ꯍꯧꯔꯦꯕꯀꯣ ꯁꯪꯒꯣꯝꯁꯦ ꯍꯧꯕ ꯂꯣꯏꯁꯤꯜꯂꯛꯑꯕꯅꯤ ꯃꯌꯥꯝ ꯁꯪꯒꯣꯝ ꯈꯤꯔꯁꯦ ꯍꯧꯕ ꯂꯣꯏꯔꯦꯕꯀꯣ ꯍꯧꯖꯤꯛ ꯑꯩ ꯁꯪꯒꯣꯝ ꯈꯤꯔꯁꯦ ꯍꯧꯕ ꯂꯣꯏꯔꯦ ꯑꯗꯨꯒ ꯑꯩ ꯍꯥꯏꯗꯤ ꯆꯥꯛꯀꯤ ꯑꯃꯨꯛ ꯁꯤꯟ ꯂꯥꯡꯗꯣꯏꯅꯦꯕꯀꯣ ꯑꯗꯣ ꯆꯥꯛꯀꯤ ꯁꯤꯟ ꯂꯥꯡꯕꯁꯦ ꯀꯩꯅꯣ ꯇꯧꯏꯅꯤ ꯍꯥꯏꯗꯤ ꯑꯩꯈꯣꯏꯒꯤꯕꯨꯗꯤ ꯆꯥꯛꯁꯦ ꯈꯇꯪ ꯊꯣꯡꯉꯒ ꯑꯗꯨꯒ ꯑꯩꯅ ꯍꯧꯖꯤꯛꯀꯤ ꯆꯥꯛ ꯄꯤꯖꯅꯤꯡꯕꯗꯣ ꯑꯗꯨꯏꯗꯣ ꯑꯩꯅ ꯍꯤꯟꯖꯥꯡꯁꯦ ꯉꯁꯤꯁꯦ ꯀꯩꯅꯣ ꯃꯇꯔ ꯄꯅꯤꯔ ꯑꯣꯏꯅ ꯇꯧꯔꯦꯕꯀꯣ ꯃꯇꯔ ꯄꯅꯤꯔ ꯇꯧꯔꯦ ꯑꯗꯣ ꯃꯆꯥꯇꯣꯟꯕꯨꯗꯤ ꯃꯥꯁꯦ ꯄꯅꯤꯔ ꯌꯥꯝꯅꯗꯤ ꯄꯥꯝꯖꯕꯗꯣ ꯑꯣꯏꯗꯦꯕꯀꯣ ꯃꯆꯥꯇꯣꯟꯗꯤ ꯉꯥꯁꯦ ꯌꯥꯝ ꯄꯥꯝꯖꯩ ꯑꯗꯨꯒ ꯉꯥ ꯄꯥꯝꯖꯔꯁꯨ ꯍꯥꯏꯗꯤ ꯃꯄꯥꯁꯦ ꯂꯩꯇꯕꯅꯤꯅꯀꯣ ꯃꯄꯥꯁꯦ ꯍꯧꯖꯤꯛ ꯗꯤꯜꯂꯤꯗ ꯂꯩꯇꯦꯕ ꯗꯤꯜꯂꯤꯒꯤ ꯃꯄꯥꯟꯗ ꯆꯠꯈꯤ ꯑꯗꯨꯗꯨꯅ ꯎꯄꯥꯏ ꯂꯩꯇ꯭ꯔꯦ ꯑꯗꯨ ꯌꯥꯝꯅꯁꯨ ꯅꯨꯡꯉꯥꯏꯇꯦ ꯃꯆꯥꯇꯣꯟꯁꯦ ꯑꯍꯥꯟꯕ ꯃꯆꯥꯇꯣꯟꯒꯤ ꯕꯥꯔꯗꯦꯗꯁꯨ ꯃꯄꯥꯁꯦ ꯍꯥꯏꯗꯤ ꯃꯥꯒꯤ ꯕꯥꯔꯗꯦꯗ ꯌꯥꯎꯕ ꯐꯪꯗꯦꯕꯀꯣ ꯂꯥꯛꯄ ꯐꯪꯗꯦ ꯁꯨꯇꯤ ꯐꯪꯗꯗꯅ ꯑꯗꯣ ꯍꯟꯗꯛꯀꯤ ꯕꯥꯔꯗꯦꯁꯤꯁꯨ ꯃꯅꯥꯛꯇ ꯂꯩꯔꯁꯨ ꯍꯥꯏꯗꯤ ꯃꯥꯏ ꯗ꯭ꯌꯨꯇꯤꯁꯤ ꯃꯄꯥꯟꯗ ꯆꯠꯄ ꯑꯣꯏꯈꯤꯕꯅꯤꯅ ꯃꯄꯥꯁꯦ ꯌꯥꯎꯕ ꯐꯪꯖꯗ꯭ꯔꯦ ꯑꯗꯨꯒꯤ ꯈꯜꯂꯨꯔꯒ ꯍꯥꯏꯗꯤ ꯌꯥꯝ ꯅꯨꯡꯉꯥꯏꯇꯦꯕꯀꯣ ꯑꯉꯥꯡꯁꯦ ꯑꯗꯨꯒ ꯑꯗꯨ ꯇꯧꯔꯕꯅꯤꯅ ꯍꯥꯏꯗꯤ ꯑꯩꯅ ꯁꯤꯗꯒꯤ ꯄꯅꯤꯔ ꯂꯧꯔꯒ ꯊꯣꯡꯉꯦ ꯄꯅꯤꯔꯁꯤꯁꯨ ꯑꯩꯅ ꯍꯧꯖꯤꯛꯀꯤ ꯀꯩꯅꯣꯗꯣ ꯑꯩꯅ ꯅꯤꯄꯥ ꯑꯃꯈꯛ ꯆꯥꯛ ꯄꯤꯖꯅꯤꯡꯉꯤ ꯍꯥꯏꯕꯗꯣ ꯑꯗꯨꯗꯨꯒꯤ ꯑꯩꯅ ꯃꯔꯨ ꯑꯣꯏꯅ ꯃꯥꯁꯦ ꯄꯤꯖꯅꯤ ꯍꯥꯏꯕꯗꯨꯒ ꯌꯥꯝ ꯐꯖꯅ ꯁꯤꯜ ꯂꯥꯡ ꯇꯧꯔꯤꯅꯦ ꯑꯩꯈꯣꯏ ꯇꯧꯔꯤꯅꯦ ꯑꯩꯅ ꯑꯗꯨꯝ ꯀꯦꯛ ꯑꯃꯈꯛ ꯀꯛꯑꯒ ꯍꯣꯔꯦꯟ ꯅꯨꯡꯊꯤꯜ ꯋꯥꯏꯔꯝꯗ ꯂꯣꯏꯁꯤꯜꯂꯒꯦ ꯁꯝꯖꯤꯜꯂꯒꯦꯅ ꯇꯧꯔꯝꯕꯅꯦꯕꯀꯣ ꯑꯗꯣ ꯑꯩꯅ ꯑꯗꯨꯝ ꯅꯍꯥꯟꯗꯩ ꯈꯟꯕꯁꯤꯒꯅꯦ ꯍꯥꯏꯗꯤ ꯃꯆꯥꯇꯣꯟꯒꯤꯁꯨ ꯕꯥꯔꯗꯦ ꯊꯣꯛꯂꯛꯄꯁꯤꯒ ꯑꯁ ꯁꯤꯗꯤ ꯃꯇꯥ ꯆꯥꯔꯦ ꯁꯤꯈꯩ ꯄꯤꯖꯍꯧꯗꯕ ꯌꯥꯗꯦ ꯍꯥꯏꯅ ꯑꯩꯅ ꯅꯤꯄꯥꯁꯦ ꯑꯌꯨꯛꯇ ꯍꯥꯏꯈ꯭ꯔꯦꯕꯀꯣ ꯀꯆꯔꯥ ꯄꯤꯕ ꯆꯠꯄ ꯃꯇꯝꯗ ꯑꯩ ꯍꯣꯔꯦꯟ ꯅꯪꯉꯣꯟꯗ ꯀꯩꯀꯩ खरा पिजजगे अदो नंग कनो तौगद्रा हाय नंग अमु लाखद्रा हाय दो माने हाय होय अई पुंग 13 गी दायदा लाके 13 मखाई दुगा नंग लोइरमोयने हमरा अदुदुगे से प्रूव तौइनेबा अदुदुगे अइसे पनीर से कनो तौरगा थोंगिनी मटर पनीर से अइना जाम फजाना हायदि ममोन चांगना थोंगिनी पिजगेना दुगा तन्नमा हौरे अदो तन्नमा हौरे अइसे से पनीर ngawinebako तन्नमा हौरे फजना ina ghida tawbiraga aduga sangom khirama tawraga maruina nipa se pijani habaduga ta ina si bokta silang toineba natadi akhoi tawradi bit leite aidi khangde mapas leitabina jam talli kaigino khangde adidi akhoi siga akhoi khangnaba khotnaba misu kanam leitabani jam tallebako adidana haidi dumain tawraga nipa se laktore na pro tawini ado ma loraga haidi nipa se laaga keno tawrkodoinebako मैम दो असीगैसे हिंजांग थोंबो लोइसलेबको पनीर थोंबो जाम मनी मैम अदो मटर पनीर नि थोंगसे हिंजांग थोंबो लोइसले अदो हजिक तन हौगदा वाटलेबको तन मु हौरने तन सु तोलगा थम्मे
ꯑꯗꯨꯒ ꯑꯩꯗꯤ ꯀꯩꯅꯣ ꯇꯧꯔꯕꯅꯦꯕꯀꯣ ꯍꯥꯏꯗꯤ ꯁꯪꯒꯣꯝ ꯈꯤꯔꯗꯤ ꯑꯍꯥꯟꯕꯗ ꯍꯧꯗꯣꯛꯑꯦꯕ कनो हाय रोटी पनीर लग रहा है पनीर दोस्त रोटी नाम से पनीर लग रहा है दो अशी से पनीर लग रहा है दसी ना रोटी तो अशी करे कई हाथ रखम दे दो का मैं आज करना लाएगी आप लाएगी ꯃꯌꯥꯝꯁꯤꯒ ꯂꯣꯏꯔꯦꯕꯀꯣ ꯑꯩꯅ ꯄꯤꯗꯣꯔꯤꯁꯦ ꯑꯁꯤꯒꯤꯁꯦ ꯍꯥꯏꯗꯤ ꯁꯤꯒꯅ ꯁꯪꯒꯣꯝ ꯈꯤꯔ ꯂꯩꯔꯦ ꯁꯦ ꯇꯟꯗꯣ ꯁꯦ ꯌꯣꯝꯁꯜꯂꯦꯕꯀꯣ ꯕꯇꯔ ꯄꯦꯄꯔꯁꯤꯒ ꯀꯩꯅꯣꯗꯣ ꯂꯣꯏꯈ꯭ꯔꯦ ꯑꯗꯨꯒ ꯁꯤꯒꯅ ꯄꯅꯤꯔ ꯊꯣꯡꯕ ꯂꯩꯔꯦ ꯑꯁꯨꯃꯥꯏꯅ ꯇꯧꯔꯒ ꯍꯥꯏꯗꯤ ꯑꯩꯒꯤ ꯑꯉꯝꯕ ꯈꯔ ꯀꯣ ꯍꯥꯏꯗꯤ ꯀꯅꯥꯝꯗ ꯁꯤꯒꯁꯨ ꯈꯪꯅꯕꯁꯨ ꯂꯩꯇꯕꯅꯤꯅ ꯀꯅꯥꯝꯗꯁꯨ ꯀꯧꯔꯣꯏꯗꯣꯏ ꯃꯊꯛꯇ ꯍꯥꯏꯗꯤ ꯑꯩꯈꯣꯏꯒꯤ ꯁꯤꯒꯨꯝꯕ ꯂꯩꯖꯗꯕ ꯃꯤꯁꯤꯒ ꯄꯤꯖꯕꯅ ꯍꯥꯏꯗꯤ ꯋꯥꯈꯜꯁꯦ ꯁꯦꯡꯉꯦꯅꯅꯦꯀꯣ ꯑꯩ ꯉꯁꯤ ꯌꯥꯝꯅ ꯍꯥꯏꯗꯤ ꯄꯤꯖꯅꯤꯡꯕ ꯍꯥꯏꯇꯥꯔꯦ ꯍꯥꯟꯅꯗꯒꯤ ꯑꯗꯣ ꯑꯩ ꯉꯁꯤ ꯁꯨꯃꯥꯏꯅ ꯄꯤꯖꯔꯅꯤ ꯑꯗꯣ ꯑꯩ ꯄꯤꯕ ꯆꯠꯀꯦꯕꯀꯣ ꯃꯥ ꯂꯥꯛꯑꯦ ꯃꯈꯥꯗ ꯌꯥꯔꯕꯣ ꯁꯤꯁꯦ ꯂꯣꯏꯅ ꯏꯁꯣꯔꯅ ꯆꯥꯟꯕꯤꯕ ꯑꯣꯏꯔꯁꯅꯨ ꯃꯁꯤꯗꯒꯤ ꯅꯥꯗꯕ ꯑꯣꯏꯔꯣꯀꯣ ꯑꯁꯤ ꯆꯥꯕ ꯌꯥꯗꯦ ꯑꯥꯗ ꯆꯥꯎꯗ꯭ꯔꯣ ꯁꯣꯝꯒꯤ ꯀꯦꯛꯁꯤꯒ ꯄꯨꯕꯤꯔꯛꯑꯦ ꯀꯦꯛꯁꯤꯗꯤ ꯄꯨꯕꯤꯔꯛꯑꯦ ꯑꯗꯣ ꯑꯩꯈꯣꯏꯒꯤ ꯃꯆꯥꯇꯣꯟ ꯁꯤꯒ ꯂꯥꯛꯑꯦ ꯂꯥꯛꯑꯣ ꯁꯤꯒ ꯂꯥꯛꯑꯣ ꯁꯤꯒ ꯂꯩꯔꯦ ꯑꯗꯨ ꯃꯥꯁꯦ ꯌꯥꯝ ꯑꯦꯛꯁꯥꯏꯇꯦꯗꯅꯤꯌꯦ ꯌꯥꯝ ꯑꯦꯛꯁꯥꯏꯇꯦꯗꯅꯤ ꯃꯥ ओ माय गॉड एकदम
Macha lao. Macha. Sige lao. Ko phang ba dati lao ye kan to ni ko. देखो, phang ba lao. Macha candle to. Lai di chu lao han ba candle. Ai ली गया Ada tu पेड़ की जाओ बोल. मैं बोल हे. चला चला चला. ये अपन केक खा लो मुझे. Ada kan mau bana. Yang kah kali. Mama ni gift ki guys tu pusro. Guys tu tu. ये ना तो मुन्ना ना Lao lao. Chalo phamurada. Amazing! Sila. Hey, phamura sila. Sila phamura. Mai dia. Happy birthday bro. Cái này đây. Cái này đây mèo. शीशु लगाए ये लगाए Ngai thùng ăn đó không? ना Kasih nggak kau kasih. ओ वेट वेट Aku. Nanti kamu. ये चलता है कटिंग खराब हो गया Masa kan nonton. Ya. ये भात तो Itu kasih aku tuh भात panggil तो ada. नहीं इसके बाद तो panggil ada. Nah. Ada. Itu. Tinggi banget nih. Ya. Ya, kasih deh. पासे दिखेगा नहीं ना Nah. दिखता नहीं है Happy इधर आ जा birthday यार. इधर आ जा नहीं, हो जाएगा. हाँ. हैप्पी birthday टू यू हैप्पी बर्थडे टू यू Happy birthday dear Inapa. ना उधर Happy birthday to you. Laju tau. Yo, lagi jadi mandi kan masih lagi. Mau di baru singa kono jangan cok jadi. Birthday sih kasih lagi yo. Ya kasih. Ya, putar.
कक्पा लोइरेबको कक्पा लोरे हाइदि माने कक्पा लोरे तो कक्पदुगा केनो तोइबको हाइदि बेट बॉल उदनने केक से चावई जाते हिनि बेट बॉल दो हाने चागे हाने पाए छानगे हाइबको अदु हाइदि मपासु लैतेबको हाइ मपासे खरा कुइरे केनोदे चखिबा हाइदि मपाने चखिबा खरा कुइरेबा अदुदना खरा कुइरेबनिना होइते लैयेबको होइते लैबैना कै उपाय खंग्रे तो हम खंग्रे अदुदना सुम केक मचासे मैना नुगाइतदना माइ बर्थडे लाखोइना कक्पीबनेबको मपो नुमिनि हाइना अदु कै मथैदि तौद्रे सिलांगबा जस्ट मपुगे गांसेता कौबीरगाने अदुमाइ तौरगा अदनि मयाम केक काए अदु मा केक से चाओइ जादिबको चानिबिबा अदि अदु मपुगे गांना बेट बॉल अम पुबिरेबा अदुगैदुगा अदनि मयाम मोइदा हजि अमता पिज्जाखिगे आई केक से हाँ खा लो बैग लेके खा लो चाओ चाओ अदु राहुल गिनीने फरे फरे चार सन से नंग चा सिगा चारगा लेरे अखोय मचा तोन तै जों माती बेट बॉल कोने चारे ngасangé केक चाओ जाद्रिनी राहुल ए शर्मा क्यों रहे हो खा लो और भी है मैम हाइदी आगांग से जो कौरोगे आइना हाइदी आइना कैसे मैनेजमेंट तौदेबको कौरोगे ना तौदुगा आइना नुगाइतदना आगांग सिमदि आगांगनी हाइदना कौबीरे कनाम लेते अखोय बिल्डिंग जिगा मा मतोमतनी आगांग मपुगिनेबको मचादो मम्मा दे येंगो हुई तंदा अब्बा राहुल देखो इधर मचादो मम्मा दा